ꯈꯣꯡꯖꯪꯗ ꯁꯔꯨꯛ ꯌꯥꯈꯤꯕꯤ ꯅꯨꯄꯤ ꯑꯦꯛꯇꯤꯚꯤꯁ ꯑꯃ ꯇꯥꯂꯤꯕꯥꯟ ꯐꯥꯏꯇꯔꯁꯤꯡꯅ ꯐꯨꯔꯒ ꯊꯥꯗꯔꯝꯂꯦ꯫ ꯇꯥꯂꯤꯕꯥꯟ ꯔꯨꯜꯒꯤ ꯃꯈꯥꯗ ꯄꯣꯂꯤꯇꯤꯀꯦꯜ ꯔꯥꯏꯠꯁ ꯐꯪꯍꯜꯂꯨ ꯍꯥꯏꯅ ꯑꯐꯒꯥꯅꯤꯁꯇꯥꯟꯒꯤ ꯃꯤꯌꯥꯝꯅ ꯆꯪꯁꯤꯟꯈꯤꯕ ꯈꯣꯡꯖꯪ ꯑꯃꯗ ꯁꯔꯨꯛ ꯌꯥꯈꯤꯕꯤ ꯅꯨꯄꯤ ꯑꯦꯛꯇꯤꯚꯤꯁ ꯑꯃ ꯇꯥꯂꯤꯕꯥꯟ ꯐꯥꯏꯇꯔꯁꯤꯡꯅ ꯁꯥꯊꯤꯅ ꯐꯨꯔꯒ ꯊꯅꯝꯂꯦ ꯍꯥꯏꯔꯤ꯫ ꯅꯨꯄꯤꯁꯤꯡ ꯈꯛꯇꯒꯤ ꯑꯣꯏꯕ ꯈꯣꯡꯖꯪ ꯑꯗꯨꯕꯨ ꯂꯨꯆꯤꯡꯈꯤꯕꯤ ꯑꯦꯛꯇꯤꯚꯤꯁ ꯅꯥꯔꯒꯤꯁ ꯁꯔꯠꯄꯨ ꯇꯥꯂꯤꯕꯥꯟ ꯐꯥꯏꯇꯔꯁꯤꯡꯅ ꯂꯝꯕꯤꯗꯒꯤ ꯐꯥꯗꯨꯅ ꯄꯨꯈ꯭ꯔꯕ ꯃꯇꯨꯡ ꯇꯝꯊꯤꯅ ꯐꯨꯔꯝꯈꯤꯕꯅꯤ꯫ ꯃꯍꯥꯛꯄꯨ ꯂꯝꯕꯤꯗ ꯐꯥꯏꯇꯔꯁꯤꯡ ꯑꯗꯨꯅ ꯂꯪꯊꯣꯛꯇꯨꯅ ꯊꯅꯝꯕ ꯃꯇꯝꯗ ꯃꯍꯥꯛꯀꯤ ꯃꯀꯣꯛ ꯑꯃꯗꯤ ꯃꯃꯥꯏꯗ ꯏ ꯊꯣꯛꯂꯝꯕ ꯃꯤꯌꯥꯝꯅ ꯊꯦꯡꯅꯈꯤ꯫ ꯄ꯭ꯔꯁꯤꯗꯦꯟꯁꯤꯌꯦꯜ ꯄꯦꯂꯦꯁ ꯇꯝꯅ ꯆꯪꯁꯤꯜꯂꯛꯈꯤꯕ ꯃꯤꯌꯥꯝꯒꯤ ꯈꯣꯡꯖꯪ ꯑꯗꯨꯕꯨ ꯇꯥꯂꯤꯕꯥꯟꯁꯤꯡꯅ ꯃꯈꯥ ꯇꯥꯅ ꯆꯪꯁꯤꯜꯂꯛꯇꯅꯕ ꯈꯪꯍꯟꯈꯤ꯫ ꯑꯗꯨꯝ ꯑꯣꯏꯅꯃꯛ, ꯈꯣꯡꯖꯪꯂꯣꯏꯁꯤꯡ ꯑꯗꯨꯅ ꯇꯥꯂꯤꯕꯥꯟꯒꯤ ꯃꯥꯌꯣꯛꯇ ꯂꯦꯞꯄ ꯂꯩꯇꯅ ꯆꯪꯁꯤꯜꯂꯛꯄꯗꯒꯤ ꯇꯤꯌꯔ ꯒ꯭ꯌꯥꯁ ꯁꯦꯜ ꯀꯌꯥꯁꯨ ꯈꯣꯡꯖꯪꯂꯣꯏꯁꯤꯡ ꯑꯗꯨ ꯇꯝꯅ ꯀꯥꯞꯈꯤ꯫ ꯈꯣꯡꯖꯪꯗꯨꯗ ꯁꯔꯨꯛ ꯌꯥꯈꯤꯕꯤ ꯅꯨꯄꯤ ꯑꯦꯛꯇꯤꯚꯤꯁ ꯀꯌꯥꯅ ꯐꯣꯡꯗꯣꯛꯈꯤꯕꯗ, "ꯑꯩꯈꯣꯏꯅ ꯄ꯭ꯔꯁꯤꯗꯦꯟꯁꯤꯌꯦꯜ ꯄꯦꯂꯦꯁ ꯃꯃꯥꯡꯗ ꯐꯝꯗꯨꯅ ꯈꯣꯡꯖꯪ ꯆꯪꯁꯤꯟꯕ ꯄꯥꯝꯃꯤ꯫ ꯑꯗꯨꯕꯨ ꯑꯐꯒꯥꯅꯤꯁꯇꯥꯟꯗ ꯅꯧꯅ ꯂꯥꯛꯈ꯭ꯔꯕ ꯏꯁꯂꯥꯃꯤꯛ ꯏꯃꯤꯔꯦꯠꯅ ꯃꯤꯌꯥꯝꯒꯤ ꯑꯄꯥꯝꯕ ꯑꯗꯨꯒꯤ ꯃꯥꯌꯣꯛꯇ ꯂꯦꯞꯇꯨꯅ ꯊꯕꯛ ꯇꯧꯏ꯫" ꯖꯔꯅꯦꯂꯤꯁ ꯑꯃꯗꯤ ꯑꯇꯣꯞꯄ ꯃꯤꯑꯣꯏ ꯈꯔꯅ ꯁꯣꯁꯤꯌꯦꯜ ꯃꯤꯗꯤꯌꯥꯗ ꯊꯥꯒꯠꯂꯛꯈꯤꯕ ꯚꯤꯗꯤꯑꯣ ꯑꯃꯗ ꯇꯥꯂꯤꯕꯥꯟ ꯐꯥꯏꯇꯔꯁꯤꯡꯅ ꯅꯨꯄꯤ ꯈꯣꯡꯖꯪꯂꯣꯏꯁꯤꯡ ꯑꯗꯨꯕꯨ ꯇꯥꯟꯈꯥꯏꯅꯕ ꯍꯣꯠꯅꯕꯗ ꯇꯤꯌꯔ ꯒ꯭ꯌꯥꯁ ꯁꯦꯜ ꯀꯌꯥ ꯀꯥꯞꯈꯤ꯫ ꯑꯗꯨꯝ ꯑꯣꯏꯅꯃꯛ, ꯃꯤꯌꯥꯝꯒꯤ ꯈꯣꯡꯖꯪ ꯑꯗꯨ ꯊꯨꯒꯥꯏꯕ ꯉꯝꯗꯕꯗꯒꯤ ꯑꯀꯣꯟꯕꯗ ꯂꯥꯏꯚ ꯔꯥꯎꯟ ꯀꯌꯥ ꯈꯣꯡꯖꯪꯂꯣꯏꯁꯤꯡ ꯑꯗꯨ ꯇꯝꯅ ꯀꯥꯞꯈꯤ꯫ ꯇꯥꯂꯤꯕꯥꯟ ꯐꯥꯏꯇꯔꯁꯤꯡꯅ ꯃꯤꯌꯥꯝ ꯇꯝꯅ ꯅꯣꯡꯃꯩ ꯀꯥꯞꯈꯤꯕꯒ ꯂꯣꯏꯅꯅ ꯃꯐꯝꯗꯨꯗ ꯃꯊꯧ ꯇꯧꯔꯝꯕ ꯖꯔꯅꯦꯂꯤꯁꯁꯤꯡ ꯌꯥꯝꯅ ꯊꯨꯅ ꯃꯐꯝꯗꯨ ꯊꯥꯗꯣꯛꯂꯒ ꯆꯠꯈꯤꯅꯕ ꯋꯥꯔꯅꯤꯡ ꯇꯧꯈꯤ꯫ ꯇꯥꯂꯤꯕꯥꯟꯅ ꯑꯐꯒꯥꯅꯤꯁꯇꯥꯟ ꯃꯄꯨꯡ ꯐꯥꯅ ꯀꯟꯇ꯭ꯔꯣꯜ ꯇꯧꯈ꯭ꯔꯕ ꯃꯇꯨꯡ ꯅꯨꯄꯤ ꯉꯥꯛꯇꯒꯤ ꯑꯣꯏꯅ ꯆꯪꯁꯤꯟꯈꯤꯕ ꯈꯣꯡꯖꯪ ꯑꯁꯤ ꯉꯁꯤꯒꯤ ꯑꯁꯤ ꯊꯥꯔꯒ ꯃꯔꯤꯔꯛ ꯁꯨꯕꯅꯤ꯫ ꯍꯦꯔꯥ ꯄ꯭ꯔꯣꯚꯤꯟꯁꯀꯤ ꯅꯣꯡꯆꯨꯞ ꯊꯪꯕ ꯁꯔꯨꯛ ꯑꯃꯁꯨꯡ ꯂꯩꯕꯥꯛ ꯑꯗꯨꯒꯤ ꯀꯣꯅꯨꯡ ꯀꯥꯕꯨꯜꯗꯁꯨ ꯅꯨꯄꯤꯁꯤꯡ ꯈꯛꯇꯒꯤ ꯑꯣꯏꯕ ꯈꯣꯡꯖꯪꯁꯤꯡ ꯆꯪꯁꯤꯟꯕ ꯂꯩꯈ꯭ꯔꯦ ꯍꯥꯏꯔꯤ꯫ UN ꯆꯤꯐꯅ ꯑꯐꯒꯥꯅꯤꯁꯇꯥꯟꯗ ꯑꯣꯏꯔꯤꯕ ꯃꯤꯌꯥꯝꯒꯤ ꯐꯤꯕꯝꯒꯤ ꯃꯇꯥꯡꯗ ꯑꯋꯥꯡꯕ ꯊꯥꯛꯀꯤ ꯃꯤꯐꯝ ꯑꯃ ꯀꯧꯒꯗꯧꯔꯦ꯫ ꯑꯐꯒꯥꯅꯤꯁꯇꯥꯟꯗ ꯑꯣꯏꯔꯤꯕ ꯃꯤꯌꯥꯝꯒꯤ ꯐꯤꯕꯝꯒꯤ ꯃꯇꯥꯡꯗ ꯑꯋꯥꯡꯕ ꯊꯥꯛꯀꯤ ꯃꯤꯅꯤꯁꯇ꯭ꯔꯤꯌꯦꯜ ꯀꯟꯐꯔꯦꯟꯁ ꯑꯃ UN secretary general Anthony ꯒꯨꯇꯦꯔꯦꯁꯅ September 13ꯗ ꯀꯧꯒꯗꯧꯔꯤ ꯍꯥꯏꯅ ꯃꯍꯥꯛꯀꯤ ꯁ꯭ꯄꯣꯛꯁꯃꯦꯟꯅ ꯏꯔꯥꯏ ꯅꯨꯃꯤꯠꯇ ꯐꯣꯡꯗꯣꯛꯈ꯭ꯔꯦ꯫ ꯀꯟꯐꯔꯦꯟꯁ ꯑꯗꯨꯅ ꯃꯤꯑꯣꯏꯕꯒꯤ ꯄꯨꯟꯁꯤ ꯀꯟꯕꯒꯤ ꯊꯕꯛ ꯃꯈꯥ ꯆꯠꯊꯕ ꯌꯥꯅꯕ ꯁꯦꯜ ꯊꯥꯗꯕ ꯊꯨꯅ ꯍꯦꯟꯒꯠꯅꯕ ꯍꯣꯠꯅꯒꯅꯤ ꯑꯃꯁꯨꯡ ꯑꯐꯒꯥꯟꯁꯤꯡ ꯃꯈꯣꯏꯒꯤ ꯃꯊꯧ ꯇꯥꯕ ꯇꯉꯥꯏꯐꯗꯕ ꯁꯥꯔꯚꯤꯁꯁꯤꯡꯒꯤ ꯀꯥꯟꯅꯕ ꯂꯦꯞꯇꯅ ꯐꯪꯍꯟꯅꯕ ꯃꯈꯣꯏꯒꯤ ꯃꯇꯦꯡ ꯄꯥꯡꯕ ꯃꯄꯨꯡ ꯐꯥꯅ ꯑꯃꯁꯨꯡ ꯈꯨꯔꯧ ꯊꯥꯡꯕ ꯌꯥꯎꯗꯅ ꯆꯪꯍꯟꯅꯕ ꯑꯄꯤꯜ ꯇꯧꯔꯤ ꯍꯥꯏꯅ UN secretary ꯖꯦꯅꯔꯦꯜꯒꯤ ꯁ꯭ꯄꯣꯛꯁꯃꯦꯟ ꯁ꯭ꯇꯦꯐꯦꯟ ꯗꯨꯖꯥꯔꯤꯛꯅ ꯆꯦꯔꯣꯜ ꯑꯃꯗ ꯐꯣꯡꯗꯣꯛꯈꯤ꯫ ꯑꯐꯒꯥꯅꯤꯁꯇꯥꯟꯗ ꯃꯤꯌꯥꯝ ꯃꯥꯡ ꯇꯥꯛꯄꯒꯤ ꯐꯤꯕꯝ ꯑꯃ ꯃꯥꯌꯣꯛꯅꯔꯦ꯫ ꯑꯐꯒꯥꯅꯤꯁꯇꯥꯟꯒꯤ ꯃꯤꯑꯣꯏ ꯃꯤꯂꯤꯌꯟ 38ꯒꯤ ꯇꯪꯈꯥꯏ ꯑꯃꯔꯣꯝ ꯃꯇꯦꯡ ꯂꯧꯕꯒꯤ ꯃꯊꯧ ꯇꯥꯔꯦ꯫ ꯑꯐꯒꯥꯟ ꯑꯍꯨꯝꯒꯤ ꯃꯅꯨꯡꯗ ꯑꯃ ꯃꯊꯪꯒꯤ ꯆꯔꯥ ꯀꯗꯥꯏꯗꯒꯤ ꯂꯥꯛꯀꯅꯤ ꯈꯪꯗꯦ꯫ ꯆꯍꯤ 5ꯒꯤ ꯃꯈꯥꯗ ꯂꯩꯕ ꯑꯉꯥꯡ ꯄꯨꯝꯅꯃꯛꯀꯤ ꯃꯅꯨꯡꯗ ꯇꯪꯈꯥꯏ ꯑꯃꯔꯣꯝ ꯃꯊꯪ ꯊꯥ 12 ꯑꯁꯤꯗ ꯃꯆꯤ ꯑꯣꯏꯕ ꯆꯤꯟꯖꯥꯛ ꯆꯥꯕ ꯐꯪꯂꯔꯣꯏ ꯈꯟꯅꯔꯤ ꯍꯥꯏꯅ ꯆꯦꯔꯣꯜ ꯑꯗꯨꯅ ꯍꯥꯏꯈꯤ꯫ ꯃꯇꯦꯡ ꯂꯧꯕꯒꯤ ꯃꯊꯧ ꯇꯥꯕ ꯃꯤ ꯃꯤꯂꯤꯌꯟ ꯀꯌꯥꯗ ꯃꯇꯦꯡ ꯐꯪꯍꯟꯅꯕ ꯌꯨꯅꯥꯏꯇꯦꯗ ꯅꯦꯁꯟꯁꯀꯤ ꯐꯤꯔꯦꯞ ꯍꯣꯡꯕ ꯂꯩꯇꯦ꯫ ꯆꯥꯎꯈꯠ ꯊꯧꯔꯥꯡꯒꯤ ꯊꯕꯛꯁꯤꯡꯁꯨ ꯑꯐꯒꯥꯅꯤꯁꯇꯥꯟꯗ ꯃꯔꯛꯀꯤ ꯑꯃꯁꯨꯡ ꯇꯨꯡ ꯀꯣꯏꯅ ꯇꯪꯗꯨ ꯂꯩꯇꯥꯕꯒ ꯃꯔꯤ ꯂꯩꯅꯍꯟꯕ ꯇꯥꯏ꯫ ꯅꯨꯄꯤ ꯑꯃꯁꯨꯡ ꯅꯨꯄꯤ ꯃꯆꯥꯁꯤꯡꯒꯤ ꯍꯛ ꯇꯦꯛꯇ ꯀꯥꯏꯗꯅꯕ ꯑꯃꯁꯨꯡ ꯅꯨꯡꯉꯥꯏ ꯌꯥꯏꯐꯕ ꯍꯥꯏꯔꯤꯕꯁꯤꯡ ꯑꯁꯤ ꯃꯔꯤ ꯂꯩꯅꯕ ꯊꯕꯛꯁꯤꯡ ꯑꯗꯨꯒꯤ ꯃꯔꯨꯑꯣꯏꯕ ꯁꯔꯨꯛ ꯑꯃꯅꯤ ꯍꯥꯏꯅ ꯆꯦꯔꯣꯜ ꯑꯗꯨꯅ ꯃꯈꯥ ꯇꯥꯅ ꯍꯥꯏꯈꯤ꯫ ꯑꯐꯒꯥꯅꯤꯁꯇꯥꯟꯒꯤ ꯃꯤꯌꯥꯝꯒꯤꯗꯃꯛ ꯃꯇꯦꯡ ꯄꯥꯡꯅꯕ ꯁꯦꯜ ꯊꯥꯗꯕ ꯁꯣꯏꯗꯅ ꯍꯦꯟꯒꯠꯍꯟꯅꯕ ꯊꯕꯛ ꯏꯟꯇꯔꯅꯦꯁꯅꯦꯜ ꯀꯝꯃꯨꯅꯤꯇꯤꯅ ꯊꯨꯅ ꯄꯥꯏꯈꯠꯄ ꯃꯔꯨ ꯑꯣꯏ꯫ UN Office for Coordination of Humanitarian Affairs, OCHAꯅ ꯃꯊꯪꯒꯤ ꯊꯥ 4ꯒꯤꯗꯃꯛ ꯃꯤꯑꯣꯏꯕꯒꯤ ꯈ꯭ꯋꯥꯏꯗꯒꯤ ꯃꯊꯧ ꯇꯥꯕꯁꯤꯡ ꯑꯃꯁꯨꯡ ꯁꯦꯜ ꯊꯥꯗꯕꯒꯤ ꯃꯊꯧ ꯇꯥꯕꯁꯤꯡ ꯌꯥꯎꯅ ꯇꯧꯕ ꯌꯥꯕꯁꯤꯡ ꯇꯧꯅꯕ ꯍꯥꯏꯖꯕꯒꯤ ꯋꯥꯔꯣꯜ ꯑꯃ ꯏꯅꯧ ꯅꯧꯅ ꯂꯩꯕꯥꯛ ꯄꯣꯛꯄ ꯅꯨꯃꯤꯠꯇ ꯊꯥꯗꯣꯛꯀꯅꯤ ꯍꯥꯏꯅ ꯆꯦꯔꯣꯜ ꯑꯗꯨꯅ ꯍꯥꯏꯈꯤ꯫ ꯃꯔꯛ ꯑꯁꯤꯗ ꯑꯐꯒꯥꯅꯤꯁꯇꯥꯟꯒꯤꯗꯃꯛ UN 2021 Humanitarian Response Plan ꯑꯁꯤ ꯊꯥꯗꯈꯤꯕ ꯁꯦꯟꯐꯝꯒꯤ ꯆꯥꯗ 40 ꯈꯛꯇꯅꯤ ꯑꯃꯁꯨꯡ US dollar million 766 ꯄꯨꯊꯔꯤ ꯍꯥꯏꯅ OCHAꯅ ꯏꯔꯥꯏ ꯅꯨꯃꯤꯠꯇ ꯍꯥꯟꯅ ꯐꯣꯡꯗꯣꯛꯈ꯭ꯔꯦ꯫ ꯇꯥꯂꯤꯕꯥꯟꯅ ꯑꯃꯨꯛ ꯍꯟꯅ ꯁꯔꯀꯥꯔ ꯁꯦꯝꯕꯒꯤ ꯊꯕꯛ ꯌꯩꯊꯣꯛꯈ꯭ꯔꯦ꯫ ꯑꯐꯒꯥꯅꯤꯁꯇꯥꯟꯗ ꯑꯅꯧꯕ ꯁꯔꯀꯥꯔ ꯑꯃ ꯁꯦꯝꯅꯕ ꯍꯣꯠꯅꯔꯤꯕ ꯇꯥꯂꯤꯕꯥꯟꯅ ꯃꯥꯏꯀꯩ ꯀꯌꯥ ꯀꯣꯟꯁꯤꯜꯂꯒ ꯁꯔꯀꯥꯔ ꯁꯦꯝꯅꯕ ꯑꯃꯁꯨꯡ ꯏꯟꯇꯔꯅꯦꯁꯅꯦꯜ ꯀꯝꯃꯨꯅꯤꯇꯤꯅꯁꯨ ꯌꯥꯍꯟꯅꯕ ꯍꯣꯠꯅꯕ ꯃꯔꯝꯅ ꯑꯔꯨꯕ ꯋꯥꯐꯝ ꯀꯌꯥ ꯃꯥꯌꯣꯛꯅꯕꯗꯒꯤ ꯊꯕꯛ ꯑꯁꯤ ꯃꯊꯪ ꯆꯌꯣꯜꯗ ꯌꯩꯊꯣꯛꯂꯦ ꯍꯥꯏꯅ ꯇꯥꯂꯤꯕꯥꯟꯒꯤ ꯁ꯭ꯄꯣꯛꯁꯃꯦꯟ ꯖꯥꯕꯤꯎꯂꯥ ꯃꯨꯖꯥꯍꯤꯗꯅ ꯐꯣꯡꯗꯣꯛꯈ꯭ꯔꯦ꯫ ꯑꯅꯧꯕ ꯁꯔꯀꯥꯔ ꯑꯁꯤ ꯇꯥꯂꯤꯕꯥꯟꯒꯤ ꯀꯣ-ꯐꯥꯎꯟꯗꯔ ꯃꯨꯂꯥ ꯑꯕꯗꯨꯜ ꯒꯥꯅꯤ ꯕꯔꯥꯗꯔꯅ ꯂꯨꯆꯤꯡꯒꯅꯤ ꯍꯥꯏꯅ ꯊꯥꯖꯔꯤ꯫ ꯁꯔꯀꯥꯔ ꯁꯦꯝꯕꯒꯤ ꯋꯥꯐꯝꯁꯤ ꯉꯁꯤ ꯀꯥꯕꯨꯜꯗ ꯃꯤꯂꯤꯇꯦꯟꯠ ꯒ꯭ꯔꯨꯞ ꯑꯁꯤꯅ ꯂꯥꯎꯊꯣꯔꯛꯀꯅꯤ ꯍꯥꯏꯅ ꯊꯥꯖꯈꯤꯕꯅꯤ꯫ ꯍꯧꯈꯤꯕ ꯑꯥꯒꯁ 15ꯗ ꯀꯥꯕꯨꯜ ꯈꯨꯗꯨꯝ ꯆꯟꯈꯤꯕ ꯇꯥꯂꯤꯕꯥꯟꯅ ꯁꯔꯀꯥꯔ ꯁꯦꯝꯕꯒꯤ ꯊꯕꯛ ꯌꯩꯊꯣꯛꯂꯤꯕ ꯑꯁꯤ ꯍꯟꯗꯛꯀꯤ ꯑꯁꯤꯒ ꯑꯅꯤꯔꯛ ꯁꯨꯕꯅꯤ꯫ ꯑꯅꯧꯕ ꯁꯔꯀꯥꯔ ꯑꯃꯁꯨꯡ ꯀꯦꯕꯤꯅꯦꯠ ꯃꯦꯝꯕꯔꯁꯤꯡ ꯑꯗꯨ ꯃꯊꯪ ꯆꯌꯣꯜꯗ ꯑꯣꯏꯅ ꯂꯥꯎꯊꯣꯛꯂꯒꯅꯤ ꯍꯥꯏꯅ ꯃꯨꯖꯥꯍꯤꯗꯅ ꯑꯀꯨꯞꯄ ꯃꯔꯣꯜ ꯍꯥꯏꯗꯅ ꯐꯣꯡꯗꯣꯛꯈꯤ꯫ ꯇꯣꯉꯥꯟ ꯇꯣꯉꯥꯟꯕ ꯒ꯭ꯔꯨꯞꯀ ꯋꯥꯔꯤ ꯁꯥꯟꯅꯅꯕꯒꯤꯗꯃꯛ ꯇꯥꯂꯤꯕꯥꯟꯅ ꯁꯦꯝꯈꯤꯕ ꯀꯃꯤꯇꯤꯒꯤ ꯃꯦꯝꯕꯔ ꯑꯣꯏꯔꯤꯕ ꯈꯥꯂꯤꯜ ꯍꯛꯀꯥꯅꯤꯅ ꯀꯥꯕꯨꯜꯗ ꯇꯥꯂꯤꯕꯥꯟꯅ ꯃꯥꯏꯀꯩ ꯀꯌꯥ ꯀꯣꯟꯕ ꯁꯔꯀꯥꯔ ꯑꯃ ꯁꯦꯝꯅꯕ ꯍꯣꯠꯅꯔꯤꯕ ꯑꯁꯤ ꯄ꯭ꯔꯤꯊꯤꯕꯤꯒꯤ ꯂꯩꯕꯥꯛꯁꯤꯡꯅ ꯌꯥꯅꯤꯡꯕ ꯑꯣꯏꯍꯟꯅꯕꯒꯤꯗꯃꯛꯇꯅꯤ꯫ ꯃꯁꯤꯅ ꯃꯔꯝ ꯑꯣꯏꯗꯨꯅ ꯁꯔꯀꯥꯔ ꯁꯦꯝꯕꯗ ꯊꯦꯡꯊꯔꯤ ꯍꯥꯏꯅ ꯐꯣꯡꯗꯣꯛꯈꯤ꯫ ꯇꯥꯂꯤꯕꯥꯟꯅ ꯃꯁꯥꯒꯤ ꯑꯣꯏꯕ ꯁꯔꯀꯥꯔ ꯑꯃ ꯁꯦꯝꯕꯗꯤ ꯉꯝꯃꯤ, ꯑꯗꯨꯕꯨ ꯈꯨꯟꯅꯥꯏꯒꯤ ꯃꯥꯏꯀꯩ ꯀꯌꯥ ꯑꯃꯁꯨꯡ ꯒ꯭ꯔꯨꯞꯁꯤꯡ ꯅꯤꯡꯊꯤꯅ ꯁꯔꯨꯛ ꯌꯥꯕ ꯁꯔꯀꯥꯔ ꯑꯃ ꯑꯣꯏꯅ ꯂꯩꯍꯟꯅꯕ ꯍꯣꯠꯅꯔꯤ꯫ ꯇꯥꯂꯤꯕꯥꯟ ꯃꯇꯣꯝꯇꯒꯤ ꯁꯔꯀꯥꯔ ꯁꯦꯝꯕ ꯇꯥꯔꯕꯗꯤ ꯄ꯭ꯔꯤꯊꯤꯕꯤꯒꯤ ꯂꯩꯕꯥꯛꯁꯤꯡꯅ ꯌꯥꯔꯣꯏ ꯍꯥꯏꯅ ꯍꯛꯀꯥꯅꯤꯅ ꯍꯥꯏꯈꯤ꯫ ꯑꯐꯒꯥꯅꯤꯁꯇꯥꯟꯒꯤ ꯍꯥꯟꯅꯒꯤ ꯄ꯭ꯔꯥꯏꯝ ꯃꯤꯅꯤꯁꯇꯔ ꯑꯃꯁꯨꯡ ꯖꯥꯃꯤꯌꯥꯠ-ꯑꯦ-ꯏꯁꯂꯥꯃꯤ ꯑꯐꯒꯥꯅꯤꯁꯇꯥꯟꯒꯤ ꯃꯀꯣꯛ ꯒꯨꯜꯕꯨꯗꯤꯟ ꯍꯦꯛꯃꯇꯔ ꯑꯃꯁꯨꯡ ꯇꯥꯂꯤꯕꯥꯟꯗ ꯁꯄꯣꯔꯠ ꯇꯧꯒꯅꯤ ꯍꯥꯏꯅ ꯂꯥꯎꯊꯣꯛꯈ꯭ꯔꯕ ꯍꯥꯟꯅꯒꯤ ꯄ꯭ꯔꯁꯤꯗꯦꯟꯠ ꯑꯁ꯭ꯔꯥꯐ ꯒꯥꯅꯤꯒꯤ ꯃꯅꯥꯎꯅꯨꯄꯥ ꯇꯥꯂꯤꯕꯥꯟꯒꯤ ꯁꯔꯀꯥꯔ ꯑꯁꯤꯗ ꯌꯥꯎꯍꯟꯒꯅꯤ ꯍꯥꯏꯅ ꯍꯛꯀꯥꯅꯤꯅ ꯍꯥꯏꯈꯤ꯫ ꯌꯨ.ꯑꯦꯁ.ꯅ ꯑꯐꯒꯥꯟ ꯃꯤꯌꯥꯝꯒꯤꯗꯃꯛ ꯐꯟ ꯊꯥꯗꯒꯗꯧꯔꯦ, ꯇꯥꯂꯤꯕꯥꯟ ꯂꯩꯉꯥꯛꯇꯗꯤ ꯃꯇꯦꯡ ꯄꯥꯡꯂꯣꯏ ꯍꯥꯏꯔꯤ꯫ ꯑꯐꯒꯥꯅꯤꯁꯇꯥꯟꯗ ꯃꯤꯑꯣꯏꯕꯒꯤ ꯃꯤꯅꯨꯡꯁꯤ ꯌꯦꯡꯗꯨꯅ ꯃꯇꯦꯡ ꯄꯥꯡꯕꯒꯤ ꯊꯕꯛ ꯆꯠꯊꯔꯤꯕ ꯌꯨ.ꯑꯦꯟ. ꯑꯃꯁꯨꯡ ꯑꯇꯩ ꯑꯦꯖꯦꯟꯁꯤꯁꯤꯡꯗ ꯌꯨꯅꯥꯏꯇꯦꯗ ꯁ꯭ꯇꯦꯠꯅ ꯐꯟ ꯄꯤꯕꯒꯤ ꯊꯕꯛ ꯃꯈꯥ ꯇꯥꯅ ꯆꯠꯊꯈꯤꯒꯅꯤ, ꯑꯗꯨꯕꯨ ꯇꯥꯂꯤꯕꯥꯟꯅ ꯂꯨꯆꯤꯡꯕ ꯑꯐꯒꯥꯅꯤꯁꯇꯥꯟ ꯂꯩꯉꯥꯛꯇꯗꯤ ꯀꯔꯤꯒꯨꯝꯕ ꯃꯈꯜꯒꯤ ꯗꯥꯏꯔꯦꯛ ꯐꯟꯗꯤꯡ ꯑꯃꯠꯇ ꯇꯧꯔꯣꯏ ꯍꯥꯏꯅ ꯌꯨ.ꯑꯦꯁ. ꯀꯪꯒ꯭ꯔꯦꯁꯅ ꯐꯣꯡꯗꯣꯛꯈ꯭ꯔꯦ꯫ ꯀꯨꯝꯖꯥ 2001ꯗ ꯌꯨ.ꯑꯦꯁ. ꯂꯥꯟꯃꯤꯅ ꯑꯐꯒꯥꯅꯤꯁꯇꯥꯟꯗ ꯆꯪꯁꯤꯟꯗꯨꯅ ꯇꯥꯂꯤꯕꯥꯟꯒꯤ ꯂꯩꯉꯥꯛ ꯆꯤꯡꯊꯈꯤꯕ ꯃꯇꯝ ꯑꯗꯨꯗꯒꯤ ꯍꯧꯅ ꯑꯐꯒꯥꯅꯤꯁꯇꯥꯟꯒꯤ ꯃꯤꯌꯥꯝꯗ ꯈ꯭ꯋꯥꯏꯗꯒꯤ ꯆꯥꯎꯅ ꯃꯇꯦꯡ ꯄꯥꯡꯕꯒꯤ ꯊꯕꯛ ꯆꯠꯊꯔꯛꯂꯤꯕ ꯑꯁꯤ ꯌꯨ.ꯑꯦꯁ.ꯅꯤ꯫ ꯉꯁꯤ ꯐꯥꯎꯕꯗ ꯆꯍꯤ 20ꯂꯣꯝꯒꯤ ꯃꯇꯝ ꯑꯁꯤꯗ ꯌꯨ.ꯑꯦꯁ.ꯅ ꯁꯦꯀ꯭ꯌꯨꯔꯤꯇꯤ, ꯒꯚꯔꯅꯥꯟꯁ, ꯗꯤꯕꯂꯞꯃꯦꯟꯠ ꯑꯃꯁꯨꯡ ꯃꯤꯌꯥꯝꯒꯤ ꯗꯔꯀꯥꯔ ꯑꯣꯏꯕ ꯄꯣꯠꯂꯝꯁꯤꯡ ꯊꯥꯗꯕꯗ ꯆꯥꯎꯔꯥꯛꯅ ꯕꯤꯂꯤꯌꯟ ꯗꯣꯂꯔ 130ꯔꯣꯝ ꯆꯥꯗꯤꯡ ꯇꯧꯈ꯭ꯔꯕꯅꯤ꯫ ꯌꯨ.ꯑꯦꯁ. ꯀꯪꯒ꯭ꯔꯦꯁꯀꯤ ꯍꯥꯎꯁ ꯑꯅꯤꯃꯛꯇ ꯑꯆꯧꯕ ꯊꯧꯗꯥꯡ ꯂꯧꯔꯤꯕ ꯗꯦꯃꯣꯀ꯭ꯔꯦꯠꯁ ꯑꯃꯁꯨꯡ ꯔꯤꯄꯕ꯭ꯂꯤꯀꯥꯟꯁꯤꯡꯅ ꯐꯣꯡꯗꯣꯛꯈꯤꯕ ꯃꯇꯨꯡ ꯏꯟꯅ, ꯇꯣꯉꯥꯟ ꯇꯣꯉꯥꯟꯕ ꯃꯥꯂꯦꯝꯒꯤ ꯂꯩꯕꯥꯛꯁꯤꯡꯗ ꯆꯪꯖꯐꯝ ꯂꯧꯔꯤꯕ ꯑꯐꯒꯥꯟꯁꯤꯡ ꯅꯠꯇꯅ ꯑꯐꯒꯥꯅꯤꯁꯇꯥꯟ ꯃꯅꯨꯡꯗ ꯑꯋꯥꯕ ꯃꯥꯌꯣꯛꯅꯗꯨꯅ ꯃꯐꯝ ꯍꯣꯡ ꯍꯣꯡꯗꯨꯅ ꯆꯪꯖꯐꯝ ꯂꯧꯔꯤꯕ ꯑꯐꯒꯥꯟ ꯔꯤꯐ꯭ꯌꯨꯖꯤꯁꯤꯡꯒꯤꯗꯃꯛ ꯌꯨ.ꯑꯦꯁ.ꯅ ꯃꯇꯦꯡ ꯄꯥꯡꯕꯒꯤ ꯊꯕꯛ ꯆꯠꯊꯒꯅꯤ꯫ ꯋꯥꯔꯜꯗ ꯐꯨꯗ ꯄ꯭ꯔꯣꯒ꯭ꯔꯥꯝ ꯑꯃꯗꯤ UN High Commissioner for Refugeeꯒꯨꯝꯕ humanitarian ꯑꯦꯖꯦꯟꯁꯤꯁꯤꯡꯒꯤ ꯗꯔꯀꯥꯔ ꯑꯣꯏꯕ ꯐꯟꯒꯤ ꯃꯇꯦꯡ ꯄꯥꯡꯕ ꯉꯝꯅꯕ ꯌꯨ.ꯑꯦꯁ.ꯅ ꯃꯍꯧꯁꯥꯒꯨꯝ ꯐꯟꯗꯤ ꯃꯈꯥ ꯆꯠꯊꯈꯤꯒꯅꯤ꯫ ꯐꯟꯁꯤꯡ ꯑꯗꯨ ꯃꯇꯧ ꯀꯔꯝꯅ ꯑꯃꯗꯤ ꯀꯔꯝꯕ ꯍꯤꯔꯝꯗ ꯁꯤꯖꯤꯟꯅꯒꯗꯒꯦ ꯍꯥꯏꯕꯗꯨ ꯍꯥꯟꯅ ꯃꯌꯦꯛ ꯁꯦꯡꯅ ꯈꯪꯕ ꯗꯔꯀꯥꯔ ꯂꯩꯔꯤ ꯍꯥꯏꯅ ꯔꯤꯄꯕ꯭ꯂꯤꯀꯥꯟ ꯄꯥꯔꯇꯤꯒꯤ ꯋꯥꯉꯥꯡꯂꯣꯏ ꯑꯃꯅ ꯐꯣꯡꯗꯣꯛꯈꯤ꯫ ꯆꯍꯤ ꯑꯁꯤꯒꯤ ꯑꯣꯛꯇꯣꯕꯔ 1ꯗ ꯌꯨ.ꯑꯦꯁ.ꯀꯤ ꯐꯤꯁꯀꯦꯜ 2022 ꯍꯧꯒꯗꯧꯔꯤꯕ ꯑꯁꯤꯒ ꯂꯣꯏꯅꯅ US ꯀꯪꯒ꯭ꯔꯦꯁꯅ ꯏꯀꯣꯅꯣꯃꯤꯛ ꯁꯄꯣꯔꯠ ꯐꯟꯗ ꯑꯣꯏꯅ US dollar million 136.45 ꯀꯥꯏꯊꯣꯛꯇꯨꯅ ꯊꯝꯈ꯭ꯔꯦ꯫ ꯃꯁꯤꯒꯤ ꯃꯅꯨꯡꯗ ꯑꯐꯒꯥꯅꯤꯁꯇꯥꯟꯗ ꯍ꯭ꯌꯨꯃꯦꯅꯤꯇꯦꯔꯤꯌꯥꯟ ꯑꯦꯗꯀꯤꯗꯃꯛ ꯗꯣꯂꯔ ꯃꯤꯂꯤꯌꯟ 52.03 ꯌꯥꯎꯔꯤ ꯍꯥꯏꯅ US Special Inspector General for Afghanistan Reconstructionꯒꯤ statement ꯑꯃꯗ ꯐꯣꯡꯗꯣꯛꯈꯤ꯫ ꯑꯐꯒꯥꯅꯤꯁꯇꯥꯟꯒꯤ ꯆꯍꯤ 20ꯒꯤ US ꯂꯥꯟꯗ ꯑꯉꯥꯡ 33,000 ꯔꯣꯝ ꯁꯤꯈꯤ, ꯁꯣꯏꯅꯥꯏꯈꯤ꯫ ꯑꯦꯗ ꯑꯣꯔꯒꯅꯥꯏꯖꯦꯁꯟ꯫ ꯑꯐꯒꯥꯅꯤꯁꯇꯥꯟꯗ ꯆꯍꯤ 20ꯒꯤ ꯂꯥꯟ ꯃꯅꯨꯡꯗ ꯄꯨꯡ 5 ꯈꯨꯗꯤꯡꯒꯤ ꯑꯉꯥꯡ ꯑꯃꯃꯝꯒꯤ ꯆꯥꯡꯗ ꯑꯉꯥꯡ 33,000 ꯔꯣꯝ ꯁꯤꯈꯤ ꯑꯃꯁꯨꯡ ꯁꯣꯏꯅꯥꯏꯕ ꯑꯣꯏꯍꯟꯈꯤ ꯍꯥꯏꯅ ꯏꯔꯥꯟꯒꯤ ꯃꯤꯗꯤꯌꯥ ꯑꯥꯎꯠꯂꯦꯠ ꯑꯃꯅ ꯐꯣꯡꯗꯣꯛꯈ꯭ꯔꯦ꯫ ꯑꯔꯣꯏꯕꯗ ꯇꯥꯕꯤꯔꯤꯕ ꯄꯨꯝꯅꯃꯛꯄꯨ ꯊꯥꯒꯠꯆꯔꯤ꯫